ꯑꯩꯗꯤ ꯃꯧꯅ ꯍꯦꯟꯅ ꯀꯣꯏꯅꯕ ꯅꯨꯡꯉꯥꯏꯗꯧ ꯃꯥꯜꯂꯤ ꯍꯥꯏꯕ education ꯍꯥꯏꯕꯁꯦ ꯂꯥꯏꯔꯤꯛ ꯂꯥꯏꯁꯨ ꯗꯤꯒ꯭ꯔꯤ ꯐꯪꯕ ꯅꯠꯇꯦ ꯗꯤꯒ꯭री ꯐꯪꯕꯗꯣ ꯅꯠꯇꯦ धर्म हाइरिबसी अखोइगी जाति अमगा काइनबगी थौसिन नते धर्म हाइबसी करिनो मयाम पुनमक खुरमजरी मयाम ngasiगी हकी टॉपिक सिदी हंदक सिगी ओइना खरा फोंग सारिबा टॉपिक ओक्तब नुपी अदुगगी लमचत नाइदब नुपी अमगी हाइबा तारे ओक्तब नुपी लमचत नाइदब नुपी खरगी ओइना टारगेट तौरगा अखोइगी पारी इमोम चैनल नसु अदुम वीडियो सेंबिरे अदुगा अखोइ रमिता मंगांग मणिपुरदगी मांगसु सेंबिरे याम थागचरी रमिता मंगांग अमसुंग पारी इमोम अखोइगी सिलनाव सिंगबु अइना ngasi हाइजनिंगबदी अखोइना अखोइगी समाज असिदा सुमाइना अखोइगी वीडियो सेंबा यूट्यूब की वीडियो सेंबा सिदा ओक्तब नुपी लमचत नाइदब नुपी हाइदना अखोइना सुमाइना वीडियो तौबसे मसी उबदा ओक्तब नुपा ओक्तब लमचत नाइदब नुपा खरा मखैदी मथमोइदा यामना हराउना यामना फोंगना लंबीदा चलंगबनी हाइना खंजै मरमदी अदु अखोइगी सोसाइटी असिदा अदुगुंबा लमचत नाइदबा अदुइदी ओक्तबा नुपा अदुइदी मचे मचन मसक खंगदबा मंदोमचा ममा मसक खंगदबा अदुगुंबा कया कया लेतब नते अखोइना इमित मांगदा लोइनबक थेंगरबा ngakतनी अदुबु ngasi नुपी ओइबी अखोइगी पुंसीदा थोकलिबा कया कया से सिगी मरुमदा कनानो हाइबसी अखोइना हाना कुपना थिजिनबिकिसी यामनबुदी इकाइनिंगाइनी नुपी बी अखोइना वखल अमता खंथदना अखोइगी वखल पुकनिंग सी लेपचब लेतना इचाइसु इमुंग मनुंग अइगी इवा इपुरोइबबु अदुगुमना अखोइना मिराइरगा अदुगुमा इज्जत थंबीददना मखोइबु अखोइना मिराइरगा सुमाइना युम अमा पानबा नत्रगा अमा तौबा अखोइगी लांफांग तौबा असिगुबसी याम साथिना अखोइगी समाज असिदा इकाइनिंगाइ ओइबा लुक्थरगा चटकदौबा अदुगुम्बा थौदोकनि हाइजनिंगी अदुबु सिगी मरुम असिदा अखोइना कया कया नुपासिंगसे मसी अखोइना अखोइ सिगी मरमदसु थांगटलनबा पामजै अखोइगी इचिलेनाव कयादा अखोइना वीडियोदा मसीगी पोस्टसिदी अखोइना ngasi फाउदा मियाम मांगदा थांगटपिदे कया अखोइना यौना हाइबिदे हाइबगी मखोइसे हेन्ना मखोइसे मसा फल्लनी हैना हाइजनिंगी पंदी पलहनिंगे अखोइगी सोसाइटीदा हाइबदी असिगुम्बा थोकलिबा थौदोक असि अदुबु पल्लबा कौबदिना पल्लदी नाकलनिमक थोकना पलहनजनिंगी मरमदी अखोइ नोइ अखोइ मयामदसु थोक्तबा थौदोक नते नहा अमा ओइरबदी अदुगा नुपी अमा ओइरबदी खुदोंग थिनिंगाइ कया थेंगरबनी सिगुम्बा अखोइगी थौदोक असुगुम्बसे अदुबु मदुबु अखोइना मायोकनाना अदुबु अखोइना एगेंस्ट तौरगा अदुबु हक्चांग ngakthokjaraga चटपा ngamba हाइबसिबु मतिक चाबा असेंग नुपी कौई हाइजनिंगी लेइबा इचिलेनाव पुनमकना ज्ञान तामिनसी अखोइना पुंसीदा अहानबा ओइना खोंथारुरबा युमाल पुंसीदा अखोइदा अमुक्तंगबु माथिबा थोखरबदी अखोइगी पुंसीदगी अमुक हन्ना मसी कोकपा ngamloi अदुबु कोकपा ngamloi हाइदना अमुकमु असेंग लंबिदा खोंथाररोय हाइबगी वखलदी खनबिगनु सोइखिबनी अदुबु अमुक हंजन्ना ज्ञान ताना फोंदा अखोइगी लांग अतेसु वखल चोइना खनबिरिबा पुनमकदा अमुक्तंग ज्ञान ताना अखोइसे फजना हिमाइ चुंबा पुंसी अमा सेंखिसी कालेन थावबनिना मंगाम सौई अदुना हौजिकता अखोइदा थेंगनदबा नते ngarang da ham nata aingon da phawda thoiba thodokni अखोइना यूट्यूब तौरे वीडियो तौरे हैना वीडियो सिदा उरिबा कनागुम्बा नुपा नाहा खरना अखोइना लाइव थाबा मतमदा अखोइना इबुंगनी उपानी खन्ना कनागुमदा अखोइना फोन नंबर पिथोखिबसु जाविको अदुगा पिथोक इबुंगनी इबानी हैना खलिबा महागना बद नतबा लाइव तुदा ताखिबा कनागुम्बा हमना ngasi
ꯀꯔꯦꯝ ꯀꯊꯥꯏꯗꯔꯒ ꯐꯣꯟ ꯇꯧꯔꯛꯑꯒ ꯏꯆꯦꯒꯤ ꯃꯤꯡ ꯀꯔꯤ ꯀꯧꯏ ꯗꯨ ꯀꯧꯏ ꯀꯩ ꯇꯧꯏ ꯀꯔꯤ ꯂꯝꯗꯣ ꯀꯥꯏꯅ ꯍꯦꯛꯇ ꯍꯪꯉꯛꯑꯒ ꯑꯗꯨꯒ ꯋꯥ ꯍꯦꯟꯖꯟꯕ ꯋꯥ ꯍꯦꯛꯇ ꯉꯥꯡꯉꯛꯄ ꯑꯩꯗꯤ ꯄꯥꯈꯪꯅꯤ ꯑꯩ ꯅꯨꯄꯤ ꯊꯤꯗ꯭ꯔꯤ ꯅꯨꯄꯤ ꯊꯤꯒꯦ ꯍꯥꯏꯅ ꯈꯜꯂꯤ ꯅꯣꯏ ꯑꯗꯨꯋꯥꯏꯗ ꯅꯨꯄꯤ ꯂꯩꯕ꯭ꯔꯥ ꯈꯣꯠꯄ꯭ꯔꯥ ꯀ ꯍꯥꯏꯖꯤꯜꯂꯒ ꯑꯗꯨꯗꯤ ꯏꯕꯨꯡꯉꯣ ꯅꯪꯗꯤ ꯀꯩ ꯊꯕꯛ ꯇꯧꯏ ꯀꯔꯤ ꯂꯝꯒꯤꯅꯣ ꯑꯗꯨꯒ ꯀꯃꯥꯏꯅ ꯇꯧꯕꯅꯣ ꯍꯥꯏꯅ ꯑꯩꯈꯣꯏꯁꯨ ꯋꯥꯔꯤꯁꯦ ꯈꯖꯤꯛ ꯈꯖꯤꯛ ꯃꯈꯥ ꯇꯥꯔꯨꯕꯗ ꯍꯦꯛꯇ ꯋꯥ ꯀꯥꯔꯟ ꯑꯃ ꯌꯥꯎꯁꯤꯜꯂꯛꯏ ꯑꯩꯅꯁꯨ ꯈꯪꯗꯕꯅꯤꯅ ꯑꯩꯒꯤ ꯏꯆꯥ ꯏꯆꯜ ꯑꯗꯨꯒꯨꯝꯕ ꯅꯤꯡꯉꯣꯜ ꯂꯩ ꯑꯗꯨꯗꯤ ꯐꯩ ꯅꯪꯁꯨ ꯅꯨꯄꯤ ꯊꯤꯗ꯭ꯔꯤ ꯅꯨꯄꯤ ꯊꯤꯅꯤ ꯍꯥꯏꯅ ꯀꯗꯥꯏꯗ ꯅꯨꯄꯤ ꯊꯤꯒꯅꯤ ꯍꯥꯏꯕꯒꯤ ꯊꯧꯔꯥꯡ ꯂꯧꯔꯦ ꯍꯥꯏꯕꯅꯤꯅ ꯑꯩꯁꯨ ꯑꯩꯒꯤ ꯃꯥꯏꯀꯩꯗꯒꯤ ꯅꯆꯦꯒꯤ ꯃꯥꯏꯀꯩꯗꯒꯤ ꯅꯨꯄꯤ ꯑꯗꯨꯝ ꯌꯦꯡꯕꯤꯔꯛꯀꯅꯤ ꯀꯩꯅꯣ ꯍꯥꯏꯕ ꯑꯁꯤꯒꯨꯝꯕ ꯋꯥꯍꯩ ꯑꯩꯅ ꯍꯥꯏꯈꯤ ꯑꯗꯨꯒ ꯍꯥꯏꯔꯨꯔꯒ ꯑꯃꯨꯛ ꯀꯔꯤ ꯍꯥꯏꯒꯦꯕꯨ ꯑꯩꯗꯤ ꯃꯧꯅ ꯍꯦꯟꯅ ꯀꯣꯏꯅꯕ ꯅꯨꯡꯉꯥꯏꯗꯧ ꯃꯥꯜꯂꯤ ꯍꯥꯏꯕ ꯑꯁꯤꯒꯨꯝꯕ ꯋꯥꯉꯥꯡ ꯉꯥꯡꯉꯤ ꯃꯗꯨꯒꯨꯝꯕ ꯋꯥꯉꯥꯡꯗꯣ ꯍꯥꯏꯐꯝ ꯊꯣꯛꯄ꯭ꯔꯥ ꯊꯣꯛꯇꯕ꯭ꯔꯥ ꯉꯁꯤ ꯑꯩꯈꯣꯏꯒꯤ ꯁꯃꯥꯖꯁꯦ ꯑꯩꯅ ꯏꯄꯥꯅꯤ ꯅꯪꯅꯁꯨ ꯏꯆꯦ ꯍꯥꯏꯅ ꯀꯧꯔꯦ ꯍꯥꯏꯅ ꯑꯗꯨꯒꯨꯝꯕ ꯎꯁꯤꯠ ꯊꯑꯣꯏꯗꯕ ꯋꯥꯉꯥꯡ ꯁꯉꯥꯡ ꯇꯧꯔꯤꯕꯁꯦ ꯃꯁꯤ ꯌꯥꯝꯅ ꯏꯀꯥꯏꯅꯤꯡꯉꯥꯏꯅꯤ ꯑꯩꯈꯣꯏ ꯑꯇꯣꯞꯄ ꯁꯣꯁꯥꯏꯇꯤ ꯑꯃꯒꯤ ꯃꯃꯥꯡꯗ ꯃꯁꯤ ꯑꯩꯈꯣꯏꯅ ꯏꯀꯥꯏꯅꯤꯡꯉꯥꯏꯅꯤ ꯄꯟꯐꯥꯎꯕ ꯄꯟꯅꯤꯡꯗꯦ ꯑꯩꯈꯣꯏꯗꯤ ꯑꯗꯣ ꯑꯩꯅ ꯍꯥꯏꯔꯦ ꯑꯗꯨꯒꯨꯝꯕ ꯎꯁꯤꯠ ꯊꯑꯣꯏꯗꯕ ꯋꯥꯉꯥꯡꯗꯨꯕꯨ ꯅꯪ ꯅꯨꯄꯤ ꯑꯃꯠꯇ ꯊꯤꯖꯒꯦ ꯅꯨꯄꯤ ꯂꯩꯕ꯭ꯔꯥ ꯈꯣꯠꯄ꯭ꯔꯥ ꯍꯥꯏꯅ ꯍꯥꯏꯕꯗꯨꯗ ꯑꯩꯗꯤ ꯁꯨꯝ ꯂꯩ ꯑꯩꯈꯣꯏꯒꯤ ꯏꯆꯥ ꯏꯆꯟ ꯑꯗꯨꯒꯨꯝꯕ ꯂꯩꯌꯦꯅ ꯍꯥꯏꯔꯨꯕꯅꯤ ꯑꯗꯨ ꯍꯥꯏꯔꯦ ꯅꯪꯅ ꯑꯩꯗꯤ ꯃꯧ ꯑꯣꯏꯅ ꯀꯣꯏꯅꯅꯤꯡꯉꯤ ꯏꯇꯩꯃꯒꯤ ꯏꯆꯦꯒꯤ ꯋꯥꯆꯦꯞ ꯅꯝꯕꯔ ꯂꯩꯕ꯭ꯔꯥ ꯑꯗꯨ ꯂꯩꯕ꯭ꯔꯥ ꯋꯥꯔꯤꯁꯤ ꯁꯥꯁꯤ ꯑꯋꯥ ꯅꯨꯡꯉꯥꯏ ꯁꯦꯜ ꯊꯨꯝꯗꯒꯤ ꯆꯤꯡꯕ ꯃꯇꯦꯡ ꯄꯥꯡꯖꯔꯛꯀꯦ ꯀꯥꯏꯅ ꯍꯥꯏꯔꯤꯕ ꯑꯁꯤꯒꯨꯝꯕ ꯋꯥꯉꯥꯡ ꯑꯁꯤ ꯑꯗꯨ ꯑꯩꯈꯣꯏꯒꯨꯝꯕ ꯅꯨꯄꯤꯗ ꯍꯥꯏꯔꯛꯄꯒꯤ ꯐꯔꯤꯃꯤ ꯑꯗꯨꯒ ꯀꯅꯥꯒꯨꯝꯕ ꯊꯃꯣꯏ ꯁꯣꯟꯕ ꯄꯨꯟꯁꯤꯗ ꯑꯋꯥ ꯑꯅꯥ ꯃꯌꯥꯝ ꯑꯃ ꯊꯦꯡꯅꯔꯒ ꯂꯩꯔꯤꯕ ꯑꯗꯨꯒꯨꯝꯕ ꯏꯃꯨꯡ ꯃꯅꯨꯡ ꯃꯌꯥꯝ ꯑꯃꯁꯨ ꯂꯩꯔꯤꯕꯅꯤꯀꯣ ꯑꯩꯈꯣꯏꯒꯨꯝꯕ ꯅꯨꯄꯤ ꯃꯌꯥꯝ ꯑꯃ ꯃꯈꯣꯏꯒꯤ ꯊꯃꯣꯏꯗꯗꯤ ꯀꯔꯤ ꯐꯥꯎꯒꯅꯤ ꯃꯈꯣꯏꯒꯤ ꯊꯃꯣꯏꯗꯗꯤ ꯅꯨꯡꯉꯥꯏꯕ ꯑꯁꯥ ꯑꯩꯕꯨ ꯌꯥꯝ ꯅꯨꯡꯉꯥꯏꯅ ꯊꯝꯕꯤꯒꯗꯧ ꯃꯥꯜꯂꯤ ꯑꯩꯒꯤ ꯂꯥꯏꯔꯕ ꯄꯨꯟꯁꯤꯗꯒꯤ ꯍꯦꯟꯅ ꯅꯨꯡꯉꯥꯏꯅ ꯑꯩꯉꯣꯟꯗ ꯊꯝꯕꯤꯒꯗꯕ ꯃꯥꯜꯂꯤ ꯁꯤ ꯅꯨꯄꯥꯁꯦ ꯀꯥꯏꯅ ꯈꯜꯂꯝꯃꯣꯏꯗꯕ ꯂꯩꯔꯝꯒꯗ꯭ꯔꯥ ꯃꯌꯥꯝ ꯑꯃꯁꯨ ꯂꯩꯔꯝꯒꯅꯤ ꯑꯗꯨꯅ ꯁꯨꯃꯥꯏꯅ ꯐꯣꯡꯅ ꯆꯠꯂꯒ ꯂꯩꯔꯤꯕ ꯑꯁꯤꯒꯨꯝꯕ ꯎꯁꯤꯠ ꯊꯑꯣꯏꯗꯕ ꯑꯣꯛꯇꯕ ꯅꯨꯄꯥ ꯂꯝꯆꯠ ꯅꯥꯏꯗꯕ ꯅꯨꯄꯥꯁꯤꯡꯁꯤꯁꯨ ꯑꯩꯈꯣꯏꯅ ꯃꯇꯤꯛ ꯆꯥꯕ ꯑꯩꯈꯣꯏꯒꯤ ꯆꯩꯔꯥꯛꯄꯤꯁꯤ ꯃꯈꯣꯏꯒꯤ ꯃꯔꯝꯗꯁꯨ ꯋꯥꯉꯥꯡꯁꯤ ꯍꯥꯏꯕꯁꯦ ꯍꯥꯏꯖꯅꯤꯡꯉꯤ ꯑꯗꯨꯅ ꯑꯩꯒꯤ ꯉꯁꯤꯒꯤ ꯋꯥꯔꯤꯁꯤꯗ ꯑꯩꯈꯣꯏꯅ ꯍꯥꯏꯅꯕ ꯂꯩꯇ꯭ꯔꯗꯣ ꯑꯩꯈꯣꯏꯒꯤ ꯅꯠꯇꯕ ꯂꯝꯆꯠ ꯆꯠꯄ ꯐꯤꯂꯝ ꯑꯃ ꯀꯣ ꯑꯩꯈꯣꯏꯒꯤ ꯐꯖꯗꯕ ꯑꯗꯨꯒꯨꯝꯕ ꯐꯤꯂꯝ ꯀꯨꯝꯂꯤꯕ ꯐꯤꯂꯝꯗꯣ ꯚꯥꯏꯔꯦꯜ ꯆꯠꯈꯤꯕ ꯐꯤꯂꯝ ꯑꯣꯏꯔꯗꯤ ꯑꯗꯨꯒꯤ ꯐꯤꯂꯝ ꯀꯨꯝꯂꯤꯕ ꯅꯨꯄꯤꯗꯨꯗꯤ ꯑꯁ ꯌꯥꯝꯅ ꯑꯐꯥꯎꯕ ꯑꯦꯛꯇꯔ ꯑꯃꯅꯤ ꯍꯥꯏꯅ ꯑꯩꯈꯣꯏꯅ ꯂꯧꯏ ꯃꯥꯅ ꯇꯧꯈꯤꯕ ꯊꯧꯗꯣꯛ ꯑꯦꯛꯇꯤꯡꯅꯦꯅ ꯇꯧꯈꯤꯕ ꯊꯧꯗꯣꯛ ꯃꯌꯥꯝꯗꯨꯗꯤ ꯃꯌꯥꯝꯅ ꯎꯕꯤꯗ꯭ꯔꯦ ꯃꯥꯁꯦ ꯑꯐꯥꯎꯕ ꯑꯦꯛꯇꯔ ꯑꯃꯅꯤ ꯍꯥꯏꯅ ꯍꯦꯛꯇ ꯂꯧꯕꯤ ꯑꯗꯨꯒ ꯉꯁꯤ ꯑꯩꯈꯣꯏꯒꯤ ꯁꯃꯥꯖ ꯑꯁꯤꯗ ꯀꯔꯤꯒꯨꯝꯕ ꯃꯔꯝ ꯑꯃꯗꯒꯤ ꯃꯤꯅ ꯃꯣꯏꯊꯦꯝ ꯇꯧꯈꯤꯕꯅꯤ ꯈꯪꯗꯦ ꯑꯩꯍꯥꯛꯅ ꯑꯩꯒꯤ ꯀꯣꯛꯅ ꯆꯣꯏꯈꯤꯕꯅꯤ ꯈꯪꯗꯦ ꯑꯩꯍꯥꯛꯀꯤ ꯋꯥꯈꯜꯅ ꯆꯣꯏꯈꯤꯕꯅꯤ ꯈꯪꯗꯦ ꯊꯣꯛꯎꯕ ꯊꯧꯗꯣꯛꯇ ꯉꯁꯤ ꯊꯣꯛꯂꯤꯕ ꯔꯦꯞ ꯀꯦꯁ ꯑꯣꯏꯗꯨꯅ ꯂꯩꯔꯕ ꯅꯠꯇ꯭ꯔꯒꯅ ꯀꯔꯤꯒꯨꯝꯕ ꯃꯥꯡꯖꯔꯒ ꯄꯨꯟꯁꯤꯗ ꯏꯀꯥꯏ ꯏꯀꯤꯅꯪ ꯂꯩꯔꯤꯕ ꯃꯈꯣꯏꯗꯗꯤ ꯑꯩꯈꯣꯏꯅ ꯇꯨꯀꯠꯆ ꯍꯪꯒꯣꯏꯅ ꯇꯧꯕꯤ ꯃꯕꯨꯛ ꯀꯧꯕꯤ ꯉꯥꯡꯕꯤꯗꯦ ꯃꯁꯤ ꯑꯩꯈꯣꯏꯅ ꯇꯧꯐꯝ ꯊꯣꯛꯇꯕ꯭ꯔꯥ ꯍꯥꯏꯅ ꯈꯜꯂꯤ ꯃꯍꯥꯛꯄꯨ ꯄꯨꯟꯁꯤꯗ ꯑꯃꯨꯛꯀꯁꯨ ꯅꯧꯅ ꯄꯨꯟꯁꯤ ꯑꯃ ꯑꯩꯈꯣꯏꯅ ꯌꯥꯝꯅ ꯃꯔꯤꯛ ꯆꯨꯝꯕ ꯌꯥꯝꯅ ꯃꯄꯨꯒꯤ ꯊꯧꯖꯥꯜ ꯐꯪꯕ ꯑꯗꯨꯒꯨꯝꯕ ꯃꯄꯣꯛ ꯑꯃ ꯄꯨꯟꯁꯤ ꯑꯃ ꯅꯧꯅ ꯍꯧꯒꯠꯅꯕꯒꯤ ꯑꯁꯥ ꯑꯃ ꯄꯤꯕꯤꯕ ꯁꯤ ꯑꯩꯈꯣꯏꯒꯤ ꯑꯆꯨꯝꯕ ꯑꯣꯏꯒꯗ꯭ꯔꯥ ꯍꯥꯏꯅ ꯈꯟꯖꯩ ꯃꯌꯥꯝꯒꯤ ꯃꯣꯠꯇꯁꯨ ꯀꯔꯤ ꯈꯟꯕꯤꯒꯦ ꯃꯈꯣꯏꯕꯨ ꯑꯩꯈꯣꯏꯅ ꯃꯤꯔꯥꯏ ꯄꯤꯐꯝ ꯊꯣꯛꯇꯦ ꯃꯍꯥꯛꯀꯤꯁꯨ ꯁꯣꯏꯗꯅ ꯀꯔꯤꯒꯨꯝꯕ ꯑꯃ ꯃꯥꯏ ꯄꯨꯟꯁꯤꯗ ꯑꯗꯨꯒꯨꯝꯕ ꯂꯥꯟꯊꯦꯡ ꯑꯗꯨ ꯃꯍꯥꯛꯀꯤ ꯑꯗꯨꯒꯨꯝꯕ ꯏꯀꯥꯏꯕ ꯅꯪꯕ ꯄꯣꯠꯁꯛ ꯑꯗꯨ ꯊꯣꯛꯎ ꯍꯥꯏꯕ ꯇꯝꯈꯤꯕꯁꯨ ꯑꯣꯏꯔꯝꯕꯁꯨ ꯌꯥꯏ ꯑꯗꯨꯕꯨ ꯍꯧꯖꯤꯛ ꯑꯩꯈꯣꯏꯅ ꯃꯈꯣꯏꯕꯨ ꯊꯤꯅ ꯆꯩꯕꯒꯤ ꯃꯍꯨꯠꯇ ꯃꯍꯥꯛꯄꯨ ꯆꯨꯝꯊꯣꯛꯄꯤꯕꯁꯦ ꯑꯩꯅꯉꯁꯤ ꯃꯌꯥꯝꯒꯤ ꯃꯐꯝꯗ ꯋꯥꯔꯤ ꯃꯇꯦꯛ ꯑꯃꯇ ꯂꯤꯖꯒꯦ ꯅꯨꯄꯥ ꯑꯁꯤ ꯃꯄꯥꯟꯗ ꯊꯕꯛ ꯇꯧꯔꯒ ꯂꯩꯖꯕ ꯅꯨꯄꯤꯁꯤ ꯃꯇꯣꯝꯇ ꯂꯩꯖꯕꯅꯤ ꯑꯗꯨꯕꯨ ꯅꯨꯄꯤ ꯑꯁꯤ ꯃꯥꯒꯤ ꯄꯨꯟꯁꯤ ꯃꯥꯒꯤ ꯋꯥꯈꯜ ꯄꯨꯛꯅꯤꯡ ꯍꯛꯆꯥꯡꯒꯤ ꯑꯄꯥꯝꯕ ꯂꯩꯕꯗꯒꯤ ꯃꯥꯅ ꯅꯨꯄꯥ ꯑꯃ ꯅꯨꯡꯁꯤꯅꯔꯒ ꯂꯩ ꯅꯨꯡꯁꯤꯅꯕꯁꯦ ꯃꯥꯅ ꯑꯗꯨꯃꯥꯏꯅ ꯇꯧꯅ ꯅꯨꯄꯥꯁꯦ ꯀꯧꯔꯒ ꯏꯃꯨꯡ ꯃꯅꯨꯡꯗ ꯃꯈꯣꯏ ꯑꯅꯤ ꯐꯃꯨꯡ ꯑꯃꯠꯇꯗ ꯑꯗꯨꯃꯥꯏꯅ ꯇꯧꯔꯒ ꯂꯩꯔꯤꯉꯩ ꯃꯇꯝꯗ ꯑꯗꯨꯒ ꯃꯥꯒꯤ ꯅꯨꯄꯥꯁꯤꯁꯨ ꯃꯥꯏ ꯍꯁꯕꯦꯟꯁꯤꯁꯨ ꯃꯥꯏ ꯅꯨꯄꯤꯁꯤꯗ
सरप्राइज पिगे हाइना खल्लगा आई लाकनी हाइबा फाउ हाइरमदबिदा मासे तुमिना लाखी तुमिना माना ngसाigi madi thong nupi duna pandagi imungdagi thongon chalagasu nupadudi mai mayum oibanina mangondasu chabi jawi sho jawi masana korong laung hangong changpada magna phamung aduda mahaki mit aduda uriba position phibam ado mai nupiga maigi boyfriend duga ugi phibam da ubada mana makhutagi bag phauda karam kanda nadhagino ma lawai samchap junggi nupa asi lakpa uba matamda nupi duga mai boyfriend duga phamung dagi khapri khangna pham phok haugatlaga makhoina mafi maron semjellaga phok lekphatki nupi asi kibana thaktarani khi mai nupa sina babu kari tobigedaba haina masini ega ai lanjare haira tawna leiba matam asida mana kachilamada lepaga ai lale haina tawba matam sida magi nupa si o hai amata chindagi haifam khangdabida makhaya ka chiktra mit punga ngangaga magi nupi si khajai nakal alida angamba pangal thokna khupang na cheje thajan bachi makhut asina pen banai ba kham nai dana hajana tha mandana nupi se lebakta unthabi ba jauki somdana magi boyfriend amasi inga ngangna jenga kai tawsige khangdabida mana ngasagi nupi sidi maigi nupi koina bi oibanina khali aigi nupi je phugre habe fibam daga kan daba jate habe fibam da kada haida kari khulai legi haina thiba matam sida hockey stick ama thengnei kachin dagi hockey stick ase paikhat laga mana nupa sida thage haina tawrakpa aduga nupa sina su mai matu se phuge na tawrakpa sida mai matu sina khudakta thawai kangadagi para dining room da chen khraga aduga dryer hangdoga nongmai ama hekta puthorei nongmai asi putholaga mana nongmai asi thawai hingdaba yade magi mafi maron chu ngasagi kabak selaga bedroom dei chenthorokpani aduga nongmai se tammaga mai nupa sina mai nupi je phuge aina tanarakpado manduda man nongmai se tamna mai nupa da onsalli nongmai tamna onsalakpa sida mai nupa sina Karino man tawse engona kapeda loidra maso I kara lakpani na ngasagi kari fibam nowaina chapjungna mai taw lai ngai sida ngasagi tungdagi ngasagi hockey stick pai kiba nupi sigi boyfriend sina tunglomdagi nupi sigi numpa mawaduda lukham lomdagi angakpa sakti amga loina dak lang thaki maduda nupa du laimaida khudak aduda rom hekta haidukre koba khumdre madudagi nupa se inga kamai tawni sidi sigrabra kaino ai khutagi haina nupi ji su inga ai nupa se sigraba haina masu magi nupa du nusidaba nate matamdugi matungina thokiba thodokni na mai nupa do magi boyfriend sina hat khre haibe fibamda mamit mama mai mit pungangangi thawai de mit tagi piranga sinthare madudagi kaino nanga tawribase haina mana nupa da haibda nupa sina haire aidi nang munukshibagi nang bukangi haina ai tawbani haina madudagi nupi sina haire nang naigi punchi se manghanbani aidi icham chamna leibani nang naigi thamoi se langtakna hanna nang na phone tawraktana nang na ibu haudana nang na aigi imung manung se thugai dagi nanga tawbadagi ai se alan lambi da kumthagi bani haina mangon doina nongmai se tamme nupa sina haire ngai kho amtang ai kho ai di nangi damakta khallaga tawkhiba thodok tawkhibani sigi se nangi nupa se aina hatkiba nate haidi leimai da takhrabani na sire sineba ai hatkiba nate nangi khallaga tawkhibani na haibasida nupi sina ai nang naigi punsi manghanbani nang aigi imung manung aigi family aigi nupa su nang hatpire nang hingbagi nang se no leite nang soidana nang si nang boina hat kan ni haina aduga dugi nongmai duna magi hajiki boyfriend du su kapaga hat khi ai mayam aduna ni ngasi khoigi kanagumba khoigi iwa ipuroi ba leiraba yumbal punsida khongtha biraba sing isilinaw inaw nupi inaw nupa sing aduga ise khoi
ꯑꯩꯈꯣꯏ ꯄꯨꯝꯅꯃꯛꯅ ꯋꯥꯈꯜ ꯃꯨꯟꯅ ꯈꯟꯊꯃꯤꯟꯅꯁꯤ ꯑꯃꯨꯛ ꯌꯨꯝ ꯄꯥꯟꯈ꯭ꯔꯕꯗꯤ ꯑꯩꯈꯣꯏꯒꯤ ꯌꯨꯝꯕꯥꯜ ꯄꯨꯟꯁꯤ ꯑꯁꯤ ꯆꯦꯛꯁꯤꯟꯅ ꯑꯩꯈꯣꯏꯅ ꯑꯩꯈꯣꯏꯒꯤ ꯈꯨꯠꯇ ꯊꯝꯗ꯭ꯔꯒꯗꯤ ꯑꯇꯣꯞꯄ ꯑꯃꯅ ꯑꯩꯈꯣꯏꯒꯤ ꯄꯨꯟꯁꯤ ꯃꯥꯡꯍꯜꯂꯤ ꯑꯩꯈꯣꯏꯒꯤ ꯀꯔꯤꯁꯨ ꯀꯥꯟꯅꯕ ꯂꯩꯇꯦ ꯃꯥꯏꯀꯩ ꯈꯨꯗꯤꯡꯃꯛꯇ ꯂꯣꯏ ꯄꯨꯝꯅꯃꯛ ꯈꯥꯡ ꯈꯣꯡ ꯆꯥꯏꯕ ꯍꯥꯏꯗꯣ ꯑꯣꯏ ꯑꯗꯨꯅ ꯃꯇꯝ ꯂꯩꯔꯤꯉꯩꯗ ꯈꯟꯊꯔꯒ ꯑꯩꯈꯣꯏꯅ ꯃꯇꯝ ꯂꯩꯔꯤꯉꯩꯗ ꯈꯟꯊꯔꯒ ꯁꯣꯏꯈꯤꯕ ꯂꯥꯟꯈꯤꯕ ꯀꯌꯥ ꯂꯩꯔꯒꯁꯨ ꯑꯩꯈꯣꯏꯅ ꯆꯨꯝꯁꯤꯟꯕꯒꯤ ꯃꯇꯥꯡ ꯑꯗꯨ ꯌꯧꯔꯛꯂꯦ ꯍꯥꯏꯕꯁꯤ ꯍꯥꯏꯖꯅꯤꯡꯉꯤ ꯑꯗꯨꯒ ꯃꯌꯥꯝ ꯉꯁꯤꯒꯤ ꯑꯩꯍꯥꯛꯀꯤ ꯚꯤꯗꯤꯑꯣꯁꯤꯗꯤ ꯃꯇꯥꯡ ꯑꯁꯤꯗ ꯑꯩꯍꯥꯛ ꯑꯁꯨꯝ ꯇꯦꯟꯍꯟꯖꯔꯒꯦ ꯚꯤꯗꯤꯑꯣꯁꯤ ꯑꯗꯨꯝ ꯈꯔꯗꯤ ꯁꯥꯡꯗꯣꯛꯈ꯭ꯔꯦ ꯑꯩ ꯋꯥꯔꯤꯁꯤ ꯑꯗꯨꯒ ꯋꯥꯔꯤꯁꯤ ꯂꯣꯏꯕ ꯐꯥꯎꯕ ꯇꯥꯕꯤꯌꯨ ꯑꯗꯨꯒ ꯑꯩꯈꯣꯏꯅ ꯉꯁꯤꯒꯤ ꯊꯣꯛꯂꯤꯕ ꯊꯧꯗꯣꯛ ꯑꯁꯤꯒꯨꯝꯕ ꯊꯧꯗꯣꯛ ꯑꯁꯤꯗ ꯗꯥꯏ ꯑꯣꯏꯔꯤꯕꯁꯦ ꯑꯩꯈꯣꯏꯒꯤ ꯀꯅꯥꯅꯣ ꯁꯃꯥꯖ ꯑꯁꯤꯅ ꯗꯥꯏꯔꯥ ꯅꯨꯄꯤꯅ ꯗꯥꯏꯔꯥ ꯅꯨꯄꯥꯅ ꯗꯥꯏꯔꯥ ꯁꯤꯆꯨꯋꯦꯁꯟꯅ ꯗꯥꯏꯔꯥ ꯂꯥꯏꯔꯕꯅ ꯗꯥꯏꯔꯥ ꯅꯠꯇ꯭ꯔꯒꯅ ꯗꯥꯏꯔꯥ ꯍꯥꯏꯕꯗꯤ ꯑꯩꯈꯣꯏꯒꯤ ꯃꯔꯥꯜꯂꯥ ꯍꯥꯏꯕꯒꯅꯤꯀꯣ ꯃꯔꯥꯜꯂꯥ ꯑꯩꯈꯣꯏ ꯑꯁꯤ ꯃꯨꯟꯅ ꯈꯟꯐꯝ ꯊꯣꯛꯏ ꯑꯩꯈꯣꯏꯅ ꯑꯦꯗꯨꯀꯦꯁꯟ ꯍꯥꯏꯕꯁꯦ ꯂꯥꯏꯔꯤꯛ ꯂꯥꯏꯁꯨ ꯗꯤꯒ꯭ꯔꯤ ꯐꯪꯕ ꯅꯠꯇꯦ ꯗꯤꯒ꯭ꯔꯤ ꯐꯪꯕꯗꯣ ꯅꯠꯇꯦ ꯑꯩꯈꯣꯏꯅ ꯄꯨꯟꯁꯤꯕꯨ ꯍꯤꯡꯅꯅꯕ ꯂꯝꯕꯤ ꯑꯁꯤꯕꯨ ꯆꯨꯝꯊꯣꯛꯄꯤꯕꯗꯨꯅꯤ ꯙꯔꯃ ꯍꯥꯏꯔꯤꯕꯁꯤ ꯑꯩꯈꯣꯏꯒꯤ ꯖꯥꯇꯤ ꯑꯃꯒ ꯀꯥꯏꯅꯕꯒꯤ ꯊꯧꯁꯤꯜ ꯅꯠꯇꯦ ꯙꯔꯃ ꯍꯥꯏꯕꯁꯤ ꯀꯔꯤꯅꯣ ꯑꯩꯈꯣꯏ ꯍꯤꯡꯂꯤꯕ ꯄꯨꯟꯁꯤ ꯑꯁꯤ ꯄꯨꯟꯁꯤ ꯇꯣꯂꯣ ꯌꯥꯏꯐꯕ ꯑꯐ ꯅꯨꯡꯉꯥꯏ ꯄꯤꯅꯕ ꯍꯥꯏꯕꯁꯤ ꯑꯩꯈꯣꯏꯅ ꯃꯄꯨꯒꯤ ꯃꯐꯝꯗ ꯊꯧꯅꯤꯖꯁꯤ ꯍꯥꯏꯔꯒ ꯉꯁꯤꯒꯤ ꯚꯤꯗꯤꯑꯣꯁꯤ ꯃꯇꯥꯡ ꯑꯁꯤꯗ ꯂꯣꯏꯁꯤꯟꯖꯔꯒꯦ ꯃꯌꯥꯝ ꯄꯨꯝꯅꯃꯛꯅ ꯌꯥꯏꯐꯔꯦ ꯑꯗꯨꯒ ꯍꯥꯏꯔꯒ ꯉꯁꯤꯒꯤ ꯚꯤꯗꯤꯑꯣꯁꯤꯒꯤ ꯃꯇꯥꯡꯁꯤꯗ ꯇꯦꯟꯁꯤꯟꯖꯔꯒꯦ ꯈꯨꯔꯨꯝꯖꯔꯤ